ꯑꯍꯤꯡ ꯑꯗꯨ ꯍꯧꯈ꯭ꯔꯦ꯫ ꯊꯧꯕ ꯑꯣꯐꯤꯁꯇ ꯐꯥꯏꯜ ꯈꯔ ꯌꯦꯡꯂꯤ꯫ ꯊꯧꯕꯅ, "ꯑꯁꯤꯒꯨꯝꯕ ꯃꯊꯣꯡ ꯃꯔꯝ ꯈꯪꯗꯕꯁꯦ ꯑꯃꯨꯛ ꯍꯟꯅ ꯄꯨꯔꯛꯀꯅꯨ꯫ ꯃꯁꯥ ꯂꯥꯛꯂꯕꯗꯤ ꯆꯪꯍꯜꯂꯛꯑꯣ꯫" ꯇꯣꯝꯕꯅ, "ꯐꯒꯅꯤ ꯁꯥꯔ꯫" ꯊꯧꯕ ꯐꯥꯏꯜ ꯑꯗꯨ ꯌꯦꯡꯂꯒ ꯂꯩꯔꯤꯉꯩ ꯅꯨꯄꯥ ꯑꯃꯅ, "ꯑꯝꯇ ꯆꯪꯖꯔꯛꯀꯦ꯫" ꯊꯧꯕꯅ, "ꯆꯪꯕꯤꯔꯣ, ꯁꯤꯗ ꯐꯝꯕꯤꯌꯨ꯫" ꯊꯧꯕ ꯃꯃꯥꯏ ꯅꯣꯟꯈꯠꯂꯛꯄꯗ ꯐꯨꯛ ꯍꯧꯒꯠꯂꯛꯏ꯫ ꯅꯨꯄꯥꯗꯨꯁꯨ ꯍꯧꯒꯠꯂꯛꯏ꯫ ꯃꯁꯥ ꯃꯁꯥꯒꯤ ꯅꯣꯡꯃꯩ ꯁꯠꯇꯣꯛꯅꯗꯨꯅ ꯑꯦꯝ ꯇꯧꯅꯗꯨꯅ ꯂꯩꯔꯝꯃꯤ꯫ ꯊꯧꯕꯅ, "ꯅꯪꯕꯨ ꯑꯩꯅ ꯃꯐꯝ ꯑꯁꯤꯗ ꯍꯥꯠꯀꯅꯤ꯫" ꯈꯥꯕꯅ, "ꯅꯪꯕꯨꯁꯨ ꯑꯩꯅ ꯍꯥꯠꯀꯅꯤ꯫" ꯇꯣꯝꯕꯁꯨ ꯆꯪꯂꯛꯏ꯫ ꯇꯧꯔꯝꯂꯤꯕ ꯃꯇꯧ ꯑꯗꯨ ꯎꯕꯗ ꯉꯛꯄ ꯍꯥꯏꯕꯗꯨ ꯑꯣꯏꯔꯦ꯫ "ꯁꯥꯔ, ꯀꯩꯅꯣ ꯇꯧꯔꯤꯁꯤꯕꯣ?" ꯊꯧꯕ ꯑꯃꯗꯤ ꯈꯥꯕ ꯃꯁꯥ ꯃꯁꯥꯒꯤ ꯅꯣꯡꯃꯩꯗꯨ ꯍꯥꯞꯆꯤꯟꯅꯗꯨꯅ ꯐꯝꯊꯔꯛꯏ꯫ ꯊꯧꯕꯅ, "ꯑꯩ ꯅꯪꯒꯤ ꯐꯥꯏꯜ ꯑꯁꯤ ꯁꯥꯏꯟ ꯇꯧꯕ ꯉꯝꯂꯣꯏ꯫" ꯈꯥꯕꯅ, "ꯀꯔꯤꯒꯤ?" "ꯃꯊꯣꯡ ꯃꯔꯝ ꯈꯪꯗꯕ ꯊꯕꯛꯀꯤ ꯐꯥꯏꯜꯗ ꯑꯩ ꯁꯥꯏꯟ ꯇꯧꯗꯦ꯫" "50 ꯂꯥꯈꯀꯤ ꯊꯕꯛ ꯑꯁꯤ ꯃꯊꯣꯡ ꯃꯔꯝ ꯈꯪꯗꯦ ꯍꯥꯏꯕꯗꯤ? ꯊꯕꯛ ꯑꯁꯤ ꯀꯅꯥꯒꯤ ꯑꯌꯥꯕ ꯌꯥꯎꯔꯒ?" ꯊꯧꯕꯒꯤ ꯋꯥꯍꯩ ꯑꯗꯨ ꯂꯣꯏꯁꯤꯟꯕ ꯅꯪꯗꯦ ꯈꯥꯕꯅ, "CMꯒꯤ ꯑꯌꯥꯕ ꯌꯥꯎꯔꯒ꯫" ꯊꯧꯕꯅ ꯃꯈꯥ ꯇꯥꯔꯛꯏ, "ꯃꯤꯅꯤꯁꯇꯔ ꯑꯣꯏꯒꯦꯔꯥ, CM ꯑꯣꯏꯒꯦꯔꯥ, ꯋꯥꯀꯠꯅꯤꯡꯕ ꯃꯐꯝꯗ ꯋꯥꯀꯠꯂꯨ꯫ ꯑꯩ ꯐꯥꯏꯜ ꯑꯁꯤ ꯁꯥꯏꯟ ꯇꯧꯕ ꯉꯝꯃꯣꯏ꯫" "ꯑꯣ, ꯑꯗꯨꯗꯤ ꯈꯥꯕ ꯀꯅꯥꯅꯣ ꯍꯥꯏꯕꯁꯤ ꯌꯦꯡꯅꯕ ꯇꯥꯔꯦꯗꯅ꯫" ꯃꯗꯨ ꯍꯥꯏꯔꯝꯂꯒ ꯈꯥꯕ ꯁꯥꯎꯅ ꯍꯧꯒꯠꯇꯨꯅ ꯆꯠꯈꯤ꯫ ꯊꯧꯕ ꯈꯥꯕ ꯆꯠꯈ꯭ꯔꯕ ꯃꯇꯨꯡꯗ ꯍꯧꯒꯠꯇꯨꯅ ꯑꯣꯐꯤꯁꯀꯤ ꯋꯥꯜ ꯑꯗꯨꯗ ꯃꯈꯨꯠꯇꯨ ꯍꯟꯖꯤꯟ ꯍꯟꯖꯤꯟ ꯊꯤꯟꯖꯤꯜꯂꯤ꯫ ꯑꯁꯥꯎꯕꯅ ꯃꯁꯥ ꯄꯨꯝꯕ ꯅꯤꯛꯄ ꯍꯥꯏꯕꯗꯨ ꯑꯣꯏꯔꯦ꯫ ꯊꯧꯕꯅ, "ꯂꯃꯟ ꯈꯨꯝꯅꯤꯡꯕ ꯃꯤꯅ ꯏꯃꯥꯡꯗ ꯂꯦꯞꯂ ꯐꯥꯎꯕ ꯑꯁꯨꯛ ꯄꯥꯡꯒꯟ ꯊꯣꯛꯄ ꯉꯝꯗꯕ ꯈ꯭ꯋꯥꯏꯗꯒꯤ ꯄꯥꯡꯗꯕ ꯃꯤꯁꯛ ꯍꯥꯏꯕꯗꯣ ꯑꯩ ꯑꯣꯏꯔꯕꯅꯤ꯫" ꯊꯧꯕ ꯃꯃꯤꯠꯇꯒꯤ ꯃꯄꯤ ꯁꯤꯟꯊꯔꯛꯂꯤ꯫ ꯃꯈꯨꯠ ꯑꯗꯨꯗꯒꯤꯁꯨ ꯏ ꯇꯥꯔꯛꯂꯦ꯫ ꯊꯧꯕꯅ, "ꯇꯣꯝꯕ!" "ꯁꯥꯔ!" ꯇꯣꯝꯕ ꯊꯧꯕꯒꯤ ꯃꯈꯨꯠ ꯑꯗꯨꯗꯒꯤ ꯏ ꯆꯦꯟꯊꯔꯛꯄꯗꯨ ꯎꯔꯝꯃꯤ꯫ "ꯁꯥꯔ, ꯈꯨꯠꯇꯨꯕꯨ?" "ꯌꯥꯅꯤ, ꯀꯩꯁꯨ ꯇꯧꯔꯣꯏ, ꯌꯨꯝ ꯆꯠꯁꯤ꯫" ꯁꯣꯝꯗꯅ ꯅꯥꯎꯕꯤꯅ, "ꯊꯥꯗꯣꯏ! ꯊꯥꯗꯣꯏ!" ꯊꯥꯗꯣꯏꯕꯨ ꯊꯤꯕ ꯌꯥꯕ ꯊꯤꯔꯦ, ꯑꯗꯨꯕꯨ ꯐꯪꯕ ꯀꯧꯕ ꯂꯩꯇꯦ꯫ ꯅꯥꯎꯕꯤꯅ, "ꯏꯆꯦ! ꯏꯆꯦ!" ꯃꯦꯝꯆꯥꯅ, "ꯑꯦ, ꯏꯕꯦꯝꯃ, ꯀꯩꯗꯧꯔꯦ?" "ꯏꯆꯦ, ꯊꯥꯗꯣꯏꯗꯣ ꯍꯧꯖꯤꯛ ꯐꯥꯎꯕ ꯍꯜꯂꯛꯇ꯭ꯔꯦꯅꯦ꯫ ꯑꯩ ꯊꯤꯕ ꯌꯥꯕꯁꯨ ꯊꯤꯔꯦ, ꯑꯗꯨꯕꯨ ꯐꯪꯕ ꯀꯧꯕ ꯅꯥꯏꯗ꯭ꯔꯦ꯫ ꯏꯆꯦ, ꯂꯥꯡꯂꯦꯟꯁꯦ ꯑꯃꯨꯛꯇ ꯂꯧꯕꯤꯔꯝꯃꯣ꯫ ꯑꯩ ꯑꯁ꯭ꯋꯥꯏ ꯐꯥꯎꯕꯗꯪ ꯊꯣꯛꯇꯨꯅ ꯌꯦꯡꯂꯨꯒꯦ꯫" ꯃꯦꯝꯆꯥꯅ, "ꯍꯩꯃꯥ, ꯑꯁꯨꯛ ꯊꯦꯡꯂ ꯐꯥꯎꯕ ꯊꯧꯕꯗꯤ ꯍꯜꯂꯛꯂꯕ꯭ꯔꯥ?" "ꯏꯆꯦ, ꯉꯁꯤꯗꯤ ꯍꯜꯂꯛꯇ꯭ꯔꯤ꯫ ꯀꯩꯗꯧꯔꯕꯅꯣ ꯈꯪꯗꯦ꯫" "ꯄꯤꯔꯛꯑꯣ, ꯄꯤꯔꯛꯑꯣ꯫ ꯂꯥꯡꯂꯦꯟꯗꯣ ꯏꯆꯦ ꯂꯧꯍꯧꯔꯒꯦ꯫ ꯌꯦꯡꯂꯨꯔꯣ, ꯌꯦꯡꯂꯨꯔꯣ꯫ ꯅꯨꯃꯤꯠꯁꯨ ꯇꯥꯁꯤꯜꯂꯛꯑꯦ꯫" ꯅꯥꯎꯕꯤ ꯂꯥꯡꯂꯦꯟꯕꯨ ꯃꯨꯟꯅ ꯌꯦꯡꯖꯗꯨꯅ, "ꯃꯃꯥꯒꯤ ꯃꯆꯥ ꯊꯣꯏ, ꯃꯃꯥ ꯆꯦꯆꯦ ꯊꯤꯔꯨꯒꯦꯀꯣ꯫ ꯅꯪ ꯃꯃꯥ ꯃꯦꯝꯆꯥꯒ ꯂꯩꯔꯝꯃꯨꯀꯣ꯫ ꯏꯆꯥꯗꯤ ꯃꯔꯝ ꯃꯣꯛꯄꯅꯤ꯫" ꯅꯥꯎꯕꯤ ꯃꯆꯥꯕꯨ ꯅꯨꯡꯁꯤꯅ ꯆꯨꯞꯄꯤꯔꯝꯂꯒ ꯊꯝꯂꯝꯂꯒ ꯆꯠꯈꯤ꯫ ꯃꯍꯥꯛꯁꯨ ꯁꯣꯔꯣꯛꯂꯣꯝꯗ ꯊꯣꯔꯛꯏ꯫ ꯑꯉꯥꯡꯁꯤꯡꯗ ꯍꯪꯂꯁꯨ ꯎꯗꯦ ꯂꯣꯏꯅ ꯍꯥꯏꯅꯔꯤ꯫ ꯇꯟꯖꯥꯗꯨꯗ ꯇꯨꯡꯂꯣꯝꯗꯒꯤ ꯒꯥꯔꯤ ꯑꯃ ꯂꯩꯈꯠꯂꯛꯇꯨꯅ ꯅꯥꯎꯕꯤꯕꯨ ꯃꯆꯤꯟ ꯃꯦꯟꯗꯨꯅ ꯒꯥꯔꯤꯗꯨꯗ ꯍꯥꯞꯆꯤꯟꯗꯨꯅ ꯄꯨꯔꯛꯏ꯫ ꯅꯥꯎꯕꯤꯅ, "ꯊꯥꯗꯣꯛꯑꯣ, ꯊꯥꯗꯣꯛꯑꯣ ꯍꯥꯏꯕꯅꯦ꯫ ꯀꯩꯅꯣ ꯅꯣꯏ ꯇꯧꯔꯤꯁꯦ? ꯊꯥꯗꯣꯛꯑꯣ ꯍꯥꯏꯕꯅꯦ꯫" ꯅꯨꯄꯥ ꯑꯃꯅ, "ꯍꯩ, ꯂꯥꯎꯒꯅꯨ꯫" "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ꯫" ꯅꯨꯄꯥ ꯑꯗꯨꯅ ꯅꯥꯎꯕꯤꯒꯤ ꯃꯆꯤꯟꯗꯨ ꯃꯦꯟꯁꯤꯟꯗꯨꯅ ꯍꯥꯏꯔꯛꯏ, "ꯅꯆꯥꯅꯨꯄꯤꯒꯤ ꯃꯁꯛꯇꯨ ꯎꯅꯤꯡꯂꯕꯗꯤ ꯂꯥꯎꯒꯅꯨ꯫ ꯀꯔꯤꯒꯨꯝꯕ ꯂꯥꯎꯔꯕꯗꯤ ꯅꯪꯁꯨ ꯅꯆꯥꯁꯨ ꯑꯃꯠꯇ ꯍꯤꯡꯂꯣꯏ꯫" ꯅꯥꯎꯕꯤ ꯃꯆꯥ ꯊꯥꯗꯣꯏꯕꯨ ꯄꯜꯂꯛꯄ ꯑꯗꯨꯗ ꯇꯨꯃꯤꯟꯅ ꯂꯩꯖꯩ꯫ ꯉꯥꯏꯍꯥꯛꯀꯤ ꯃꯇꯨꯡꯗ ꯆꯤꯡꯈꯣꯡ ꯑꯃꯗ ꯒꯥꯔꯤꯗꯨ ꯈꯥꯝꯂꯛꯏ꯫ ꯅꯨꯄꯥ ꯑꯗꯨꯅ ꯅꯥꯎꯕꯤꯕꯨ ꯄꯨꯈꯠꯂꯛꯏ꯫ ꯅꯨꯃꯤꯠ ꯇꯥꯁꯤꯜꯂꯛꯄꯅ ꯃꯔꯝ ꯑꯣꯏꯔꯒ ꯂꯝꯕꯤ ꯑꯗꯨꯁꯨ ꯄꯨꯡꯃꯝ ꯃꯝꯂꯝꯃꯤ꯫ ꯑꯁꯨꯝ ꯀꯥꯈꯠꯂꯛꯄꯅ ꯆꯤꯡ ꯑꯗꯨꯒꯤ ꯃꯊꯛꯇ ꯆꯥꯎꯈ꯭ꯔꯕ ꯌꯨꯝ ꯑꯃ ꯁꯥꯗꯨꯅ ꯂꯩꯔꯝꯃꯤ꯫ ꯅꯨꯄꯥ ꯑꯗꯨꯅ ꯅꯥꯎꯕꯤꯕꯨ ꯌꯨꯝ ꯑꯗꯨꯒꯤ ꯃꯅꯨꯡꯗ ꯄꯨꯁꯤꯜꯂꯛꯏ꯫ ꯅꯨꯄꯥꯗꯨꯅ, "ꯁꯥꯔ, ꯄꯨꯖꯔꯛꯂꯦ꯫" ꯅꯥꯎꯕꯤ ꯃꯇꯨꯡ ꯑꯣꯟꯊꯣꯛꯇꯨꯅ ꯂꯦꯞꯂꯤꯕ ꯅꯨꯄꯥ ꯑꯗꯨꯗ ꯃꯨꯟꯅ ꯌꯦꯡꯂꯛꯏ꯫ ꯑꯃꯨꯕ ꯉꯥꯛꯇ ꯁꯦꯠꯇꯨꯅ ꯇꯨꯡ ꯑꯣꯟꯊꯣꯛꯇꯨꯅ ꯂꯦꯞꯂꯤꯕ ꯅꯨꯄꯥ ꯑꯗꯨ ꯃꯃꯥꯏ ꯇꯞꯅ ꯑꯣꯟꯁꯤꯜꯂꯛꯏ꯫ ꯅꯥꯎꯕꯤ ꯉꯛꯅ, "ꯗꯥ ꯈꯥꯕ?" ꯈꯥꯕꯅ, "ꯎꯝ, ꯃꯥꯅꯤ꯫ ꯑꯩ ꯗꯥ ꯈꯥꯕꯅꯤ꯫" "ꯃꯤꯐꯠꯇ, ꯃꯤꯍꯥꯠꯄ, ꯅꯪꯅ ꯄꯥꯝꯂꯤꯕꯁꯤ ꯀꯔꯤꯅꯣ?" ꯈꯥꯕ ꯌꯥꯝ ꯎꯁꯤꯠꯇꯅ ꯅꯣꯛꯂꯒ ꯍꯥꯏꯔꯛꯏ, "ꯑꯩꯅ ꯄꯥꯝꯂꯤꯕꯁꯦ, ꯅꯝꯕꯔ 1ꯗ ꯅꯪꯒꯤ ꯅꯄꯨꯔꯣꯏꯕ ꯊꯧꯕꯕꯨ ꯃꯐꯝ ꯑꯁꯤꯗ ꯀꯧꯕ, ꯑꯗꯨꯒ ꯅꯝꯕꯔ 2ꯗ ꯐꯥꯏꯜ ꯑꯁꯤ ꯁꯥꯏꯟ ꯇꯧꯍꯟꯕ꯫ ꯃꯁꯤ ꯈꯛꯇꯅꯤ ꯑꯩꯅ ꯄꯥꯝꯂꯤꯕ ꯍꯥꯏꯕꯕꯨ꯫ ꯑꯗꯨꯒ ꯅꯪꯒꯤ ꯅꯄꯨꯔꯣꯏꯕ ꯂꯥꯛꯇ꯭ꯔꯤꯉꯩ ꯃꯃꯥꯡꯗ ꯅꯪꯁꯦ ꯑꯩꯒꯤ ꯑꯣꯏꯕ꯫ ꯑꯗꯨꯒꯤ ꯃꯇꯨꯡ ꯅꯪꯒꯤ ꯅꯆꯥ ꯑꯩꯅ ꯅꯪꯒꯤ ꯈꯨꯠꯇ ꯁꯤꯟꯅꯒꯅꯤ꯫ ꯃꯁꯤ ꯌꯥꯔꯕꯗꯤ ꯄꯨꯝꯅꯃꯛꯀꯤꯁꯨ ꯑꯐꯕ ꯁꯣꯏꯗꯅ ꯑꯣꯏꯒꯅꯤ꯫" ꯅꯥꯎꯕꯤꯅ, "ꯍꯦ ꯁꯥ, ꯃꯤ ꯐꯠꯇ, ꯑꯩꯒꯤ ꯏꯆꯥ ꯀꯗꯥꯏꯗ ꯂꯩ ꯍꯥꯏꯌꯨ?" ꯈꯥꯕ ꯇꯞꯅ ꯅꯥꯎꯕꯤꯒꯤ ꯃꯅꯥꯛꯇ ꯆꯪꯁꯤꯜꯂꯛꯇꯨꯅ ꯐꯝꯊꯔꯛꯏ꯫ "ꯑꯁ, ꯅꯪꯁꯤꯃꯕ, ꯂꯩ, ꯂꯩ, ꯀꯩꯝꯇ ꯄꯥꯈꯠꯀꯅꯨ꯫ ꯏꯕꯥꯅꯤ ꯄꯟꯊꯨꯡ ꯉꯥꯏꯍꯥꯛ ꯌꯧꯃꯤꯟꯅꯔꯕ ꯃꯇꯨꯡꯗ ꯎꯕ ꯐꯪꯂꯅꯤ ꯀꯩꯅꯣ꯫ ꯑꯁ, ꯅꯪꯁꯤꯗꯤꯕ, ꯅꯪꯒꯤ ꯅꯆꯥꯁꯨ ꯑꯩꯒꯤ ꯏꯆꯥꯅꯤ ꯀꯩꯅꯣ꯫" ꯅꯤꯀꯤ ꯑꯁꯥꯎꯕ ꯍꯦꯟꯃꯟꯕꯅ ꯈꯥꯕꯒꯤ ꯃꯃꯥꯏꯗ ꯃꯇꯤꯟ ꯁꯤꯠꯆꯤꯜꯂꯤ꯫ "ꯊꯨꯏ, ꯁꯥ ꯅꯪꯒꯤ ꯋꯥꯈꯜ ꯆꯦꯟꯕ꯫ ꯀꯔꯤꯒꯨꯝꯕ ꯑꯩꯅ ꯅꯨꯄꯥ ꯑꯣꯏꯔꯝꯂꯕꯗꯤ ꯅꯪꯕꯨ ꯏꯈꯨꯠꯃꯛꯅ ꯏꯃꯥ ꯏꯄꯥꯒꯤ ꯂꯃꯟ ꯁꯤꯡꯂꯝꯒꯗꯕꯅꯤ꯫" ꯈꯥꯕ ꯁꯥꯎꯅ ꯅꯥꯎꯕꯤꯒꯤ ꯃꯃꯥꯏꯗ ꯈꯨꯄꯥꯛꯅ ꯑꯣꯟ ꯑꯣꯟꯗꯅ ꯊꯥꯔꯛꯏ꯫ ꯑꯗꯨꯒ, "ꯈꯥꯕ ꯑꯩꯒꯤ ꯃꯥꯌꯣꯛꯇ ꯂꯦꯞꯄꯛꯄ ꯈꯨꯗꯤꯡꯃꯛ ꯑꯃꯠꯇ ꯂꯦꯝꯅ ꯊꯥꯔꯣꯏ꯫" ꯑꯗꯨ ꯍꯥꯏꯔꯒ ꯈꯥꯕꯅ, "ꯈꯝꯕ!" ꯈꯝꯕꯅ, "ꯁꯥꯔ꯫" "ꯑꯉꯥꯡꯗꯨ ꯄꯨꯊꯣꯔꯛꯎ꯫" "ꯁꯥꯔ, ꯁꯤꯗ ꯂꯩꯔꯦ꯫" ꯊꯥꯗꯣꯏꯅ, "ꯃꯃꯥ!" ꯅꯥꯎꯕꯤꯅ, "ꯃꯆꯥꯊꯣꯏ!" ꯅꯥꯎꯕꯤ ꯃꯅꯥꯛ ꯇꯝꯅ ꯆꯦꯟꯁꯤꯟꯒꯦ ꯇꯧꯕꯒ ꯈꯥꯕꯅ ꯅꯥꯎꯕꯤꯒꯤ ꯃꯁꯝꯗꯨ ꯃꯈꯨꯠꯅ ꯐꯥꯖꯤꯜꯂꯛꯏ꯫ "ꯑꯩꯅ ꯀꯔꯤ ꯍꯥꯏꯈꯤ?" ꯊꯥꯗꯣꯏꯅ, "ꯃꯃꯥꯗ ꯐꯨꯒꯅꯣ, ꯃꯃꯥꯗ ꯐꯨꯒꯅꯣ꯫ ꯃꯆꯥꯊꯣꯏ!" "ꯃꯃꯥ!" "ꯑꯩꯅ ꯍꯥꯏꯕ ꯀꯔꯤꯒꯨꯝꯕ ꯌꯥꯕ ꯇꯥꯔꯗꯤ ꯅꯪꯒꯤ ꯑꯃꯗꯤ ꯅꯆꯥꯒꯤ ꯑꯐꯕ ꯑꯣꯏꯒꯅꯤ꯫" "ꯑꯩ ꯌꯥꯕ ꯉꯝꯃꯣꯏꯌꯦ, ꯑꯩ ꯌꯥꯕ ꯉꯝꯃꯣꯏꯌꯦ꯫" ꯈꯥꯕ ꯈꯦꯂꯦꯟꯗ ꯏꯪꯒꯤꯠ ꯇꯧꯔꯛꯏ꯫ ꯈꯦꯂꯦꯟ ꯈꯥꯕꯒꯤ ꯏꯪꯒꯤꯠꯇꯨ ꯈꯪꯂꯗꯨꯅ ꯀꯞꯇꯨꯅ ꯂꯩꯔꯤꯕ ꯊꯥꯗꯣꯏꯕꯨ ꯗꯝ ꯗꯝ ꯐꯨꯕ ꯍꯧꯔꯛꯏ꯫ ꯅꯥꯎꯕꯤ ꯃꯆꯥꯕꯨ ꯐꯨꯕ ꯍꯧꯔꯛꯄꯗ ꯀꯞꯂꯗꯨꯅ, "ꯏꯆꯥꯕꯨ ꯐꯨꯕꯤꯒꯅꯣ!" ꯈꯥꯕꯗ ꯃꯈꯨꯠ ꯂꯣꯟꯅꯗꯨꯅ ꯍꯥꯏꯖꯔꯛꯏ꯫ "ꯗꯥ ꯈꯥꯕ, ꯏꯆꯥꯕꯨ ꯐꯨꯕꯤꯒꯅꯣ! ꯗꯥ ꯈꯥꯕ, ꯅꯆꯟꯅ ꯈꯨꯔꯨꯝꯗꯨꯅ ꯍꯥꯏꯖꯔꯤ, ꯏꯆꯥꯕꯨ ꯐꯨꯕꯤꯒꯅꯣ!" ꯊꯥꯗꯣꯏꯅ, "ꯃꯃꯥ, ꯅꯥꯏꯌꯦ, ꯑꯩꯕꯨ ꯐꯨꯕꯤꯒꯅꯣ, ꯑꯩꯕꯨ ꯐꯨꯕꯤꯒꯅꯣ!" ꯊꯥꯗꯣꯏ ꯆꯩꯅꯥꯗꯨ ꯈꯥꯡꯕ ꯉꯝꯗ꯭ꯔꯗꯨꯅ ꯃꯈꯥꯗ ꯑꯣꯟꯗꯨꯅ ꯈꯥꯡꯖꯩ꯫ ꯅꯥꯎꯕꯤ ꯃꯆꯥꯒꯤ ꯃꯇꯧꯗꯨ ꯌꯦꯡꯕ ꯉꯝꯗ꯭ꯔꯗꯨꯅ ꯈꯥꯕꯒꯤ ꯃꯈꯨꯠꯇꯒꯤ ꯅꯥꯟꯊꯣꯛꯅꯕ ꯍꯣꯠꯅꯖꯩ꯫ ꯊꯥꯗꯣꯏ ꯈꯦꯂꯦꯟꯗ ꯃꯈꯨꯠ ꯂꯣꯟꯅꯗꯨꯅ, "ꯀꯀꯥ, ꯑꯩꯕꯨ ꯐꯨꯕꯤꯒꯅꯣ, ꯑꯩ ꯌꯥꯝ ꯅꯥꯏꯌꯦ ꯀꯀꯥ, ꯑꯩꯕꯨ ꯐꯨꯕꯤꯒꯅꯣ!" ꯃꯃꯥꯗ ꯑꯃꯨꯛ ꯌꯦꯡꯖꯗꯨꯅ, "ꯃꯃꯥ, ꯑꯩ ꯌꯥꯝ ꯅꯥꯏꯌꯦ, ꯑꯩꯕꯨ ꯐꯨꯕꯤꯒꯅꯣ꯫ ꯃꯃꯥ, ꯑꯩ ꯅꯥꯏꯌꯦ꯫" ꯀꯔꯝꯕ ꯃꯃꯥ ꯑꯣꯏꯕꯤꯅ ꯃꯆꯥꯅ ꯆꯩꯅꯥ ꯈꯥꯡꯗꯨꯅ ꯂꯩꯕ ꯃꯇꯝꯗ ꯌꯦꯡꯗꯨꯅ ꯂꯩꯕ ꯉꯝꯒꯅꯤ? ꯃꯃꯤꯠ ꯑꯅꯤꯗꯨ ꯆꯦꯠꯅ ꯎꯏꯁꯤꯟꯗꯨꯅ ꯁꯣꯔ ꯑꯃꯨꯛꯇꯪ ꯁꯥꯡꯅ ꯍꯣꯟꯊꯔꯒ ꯍꯥꯏꯔꯛꯏ, "ꯗꯥ ꯈꯥꯕ, ꯏꯆꯥꯕꯨ ꯐꯨꯕ ꯂꯦꯞꯄꯤꯌꯨ꯫ ꯏꯆꯥꯒꯤ ꯊꯋꯥꯏꯗꯗꯤ ꯀꯟꯕꯤꯌꯨ꯫ ꯑꯩ ꯅꯪꯅ ꯍꯥꯏꯕ ꯂꯣꯏꯅ ꯌꯥꯔꯒꯦ꯫" ꯑꯔꯥꯝ ꯈꯧꯔꯥꯡꯂꯕ, ꯁꯥꯍꯤꯡ ꯆꯥꯕ ꯁꯥꯒ ꯄꯥꯡꯀꯛ ꯑꯣꯏꯔꯕ, ꯃꯕꯨꯛ ꯂꯥꯝꯂꯕ ꯀꯩꯁꯥꯜꯒꯤ ꯃꯃꯥꯡꯗ ꯁꯖꯤ ꯑꯃꯅ ꯇꯥꯗꯨꯅ ꯂꯩꯕ ꯃꯇꯝꯗ ꯍꯔꯥꯎꯕꯒꯤ ꯃꯄꯥ ꯂꯩꯇꯕꯒꯨꯝ ꯈꯥꯕꯁꯨ ꯅꯥꯎꯕꯤꯒꯤ ꯋꯥꯍꯩ ꯑꯗꯨꯗ ꯍꯔꯥꯎꯕꯅ ꯃꯄꯥ ꯂꯩꯇ꯭ꯔꯦ꯫ ꯈꯥꯕ ꯃꯈꯨꯠ ꯑꯗꯨ ꯊꯥꯡꯒꯠꯇꯨꯅ ꯈꯦꯂꯦꯟꯗ ꯐꯨꯔꯤꯕ ꯑꯗꯨ ꯂꯦꯞꯄꯨ ꯍꯥꯏꯔꯝꯃꯤ꯫ ꯅꯥꯎꯕꯤ ꯃꯆꯥꯒꯤ ꯃꯅꯥꯛꯇ ꯆꯦꯟꯁꯤꯟꯗꯨꯅ ꯀꯞꯇꯨꯅ ꯂꯩꯔꯤꯕ ꯃꯆꯥꯕꯨ ꯀꯣꯟꯈꯠꯇꯨꯅ ꯍꯤꯛ ꯍꯤꯛ ꯂꯥꯎꯅ ꯀꯞꯆꯔꯤ꯫ "ꯃꯃꯥꯒꯤ ꯃꯆꯥ ꯊꯣꯏ, ꯃꯃꯥ ꯂꯥꯛꯏ꯫" ꯑꯉꯥꯡ ꯑꯣꯏꯕꯅ ꯆꯩꯅꯥ ꯃꯌꯥꯝꯗꯨꯅ ꯊꯥꯗꯣꯏ ꯃꯃꯥꯕꯨ ꯀꯧꯕ ꯐꯥꯎꯕ ꯉꯝꯖꯗꯦ꯫ ꯑꯔꯥꯝ ꯈꯧꯔꯥꯡꯂꯕ ꯀꯌꯥꯅ ꯊꯜꯂꯕ ꯈꯥꯕ ꯅꯥꯎꯕꯤꯕꯨ ꯑꯃꯨꯛꯇꯪ ꯃꯁꯝ ꯄꯥꯏꯗꯨꯅ ꯆꯤꯡꯊꯣꯔꯛꯏ꯫ ꯊꯥꯗꯣꯏ ꯈꯥꯕꯅ ꯃꯃꯥꯕꯨ ꯆꯤꯡꯗꯨꯅ ꯄꯨꯕ ꯃꯇꯝꯗ ꯅꯧꯔꯤꯕꯤ ꯈꯨꯠꯁꯥꯁꯤꯡꯗꯨꯅ ꯃꯃꯥꯒꯤ ꯃꯈꯨꯠ ꯑꯗꯨ ꯄꯥꯏꯗꯨꯅ ꯌꯥꯟꯖꯩ꯫ ꯆꯩꯅꯥ ꯀꯌꯥꯒꯤ ꯃꯔꯨꯝꯗ ꯃꯃꯥꯕꯨ ꯐꯥꯖꯤꯟꯗꯨꯅ ꯊꯝꯖꯩ, ꯑꯗꯨꯕꯨ ꯄꯨꯝꯅꯃꯛ ꯑꯔꯦꯝꯕ ꯇꯥꯔꯝꯃꯤ꯫ ꯁꯍꯤꯡ ꯆꯥꯕ ꯀꯌꯥꯒꯤ ꯃꯔꯛꯇ ꯁꯖꯤ ꯃꯆꯥꯅ ꯀꯔꯤꯕꯨ ꯇꯧꯔꯨꯅꯤ? ꯀꯞꯆ ꯂꯥꯎꯖꯕ ꯅꯠꯇꯅ ꯇꯥꯕꯤꯅꯕ ꯀꯅꯥꯁꯨ ꯂꯩꯔꯝꯗꯦ꯫ ꯈꯥꯕ ꯑꯃꯗꯤ ꯃꯍꯥꯛꯀꯤ ꯀꯥꯡꯕꯨꯅ ꯊꯥꯗꯣꯏꯒꯤ ꯃꯃꯥꯡꯃꯛꯇꯗ ꯃꯃꯥꯕꯨ ꯁꯔꯥꯛ ꯇꯝꯃꯝꯃꯤ꯫ ꯁꯣꯝꯗꯅ ꯊꯧꯕ ꯃꯌꯨꯝ ꯍꯜꯂꯛꯄꯗ ꯀꯅꯥꯁꯨ ꯂꯩꯔꯝꯗꯦ꯫ "ꯏꯆꯦ! ꯏꯆꯦ!" ꯃꯦꯝꯆꯥ ꯀꯧꯔꯤꯕꯗꯨ ꯇꯥꯔꯗꯨꯅ, "ꯍꯩꯃꯥ, ꯊꯧꯕ, ꯑꯉꯥꯡ ꯂꯧꯕ ꯂꯥꯛꯂꯤꯕ꯭ꯔꯥ?" ꯊꯧꯕꯅ, "ꯀꯩꯅꯣ ꯏꯆꯦ, ꯑꯉꯥꯡꯈꯩ ꯁꯤꯗ ꯂꯩꯕ꯭ꯔꯣ? ꯑꯃꯠꯇ ꯂꯩꯍꯧꯗꯦꯅꯦ ꯌꯨꯝꯗ꯫" ꯃꯦꯝꯆꯥꯅ, "ꯀꯩꯅꯣ, ꯍꯜꯂꯛꯇ꯭ꯔꯤꯕꯣ ꯃꯣꯏꯕꯣ?" "ꯏꯆꯦ, ꯏꯆꯦꯗ ꯀꯥꯏꯗ ꯆꯠꯀꯅꯤ ꯍꯥꯏꯔꯝꯒꯦ?" "ꯍꯩꯃꯥ, ꯅꯦꯟꯁꯤꯗꯨ ꯁꯥꯟꯅꯕ ꯆꯠꯈꯤꯕꯗꯒꯤ ꯍꯟꯖꯤꯜꯂꯛꯇꯦ ꯍꯥꯏꯗꯨꯅ ꯊꯤꯔꯨꯅꯤꯅ ꯆꯠꯈꯤꯕꯅꯤ꯫ ꯀꯨꯏꯔꯦ ꯆꯠꯈꯤꯕ꯫ ꯂꯥꯡꯂꯦꯟꯗꯤ ꯏꯆꯦꯗ ꯄꯤꯔꯝꯃꯤ꯫ ꯅꯠꯇꯦ, ꯃꯥꯕꯨ ꯐꯣꯟ ꯄꯨꯈꯤꯗꯕ꯭ꯔꯣ?" "ꯏꯆꯦ, ꯐꯣꯟꯁꯨ ꯀꯥꯗ ꯂꯩꯍꯧꯋꯦ꯫" "ꯑꯁꯨꯛ ꯊꯦꯡꯂꯀꯥꯟꯁꯤꯗ ꯀꯗꯥꯏ ꯆꯠꯈ꯭ꯔꯤꯕꯖꯥꯠꯅꯣꯅꯦ?" "ꯐꯔꯦ ꯏꯆꯦ, ꯑꯩ ꯑꯁ꯭ꯋꯥꯏ ꯐꯥꯎꯗ ꯌꯦꯡꯂꯨꯈꯤꯒꯦ꯫" "ꯍꯣꯏ, ꯍꯣꯏ꯫" ꯊꯧꯕ ꯃꯈꯣꯡ ꯊꯥꯡꯒꯦ ꯇꯧꯕꯒ ꯃꯥꯒꯤ ꯐꯣꯟꯗ ꯅꯝꯕꯔ ꯈꯪꯗꯕ ꯑꯃ ꯀꯣꯜ ꯂꯥꯛꯏ꯫ ꯊꯧꯕ ꯀꯣꯜꯗꯨ ꯄꯥꯏꯈꯠꯇꯨꯅ, "ꯍꯦꯜꯂꯣ?" ꯈꯥꯕꯅ, "ꯃꯤꯁꯇꯔ ꯊꯧꯕ?" "ꯀꯅꯥ?" "ꯑꯩ ꯈꯥꯕ꯫" "ꯅꯪꯅ ꯄꯥꯝꯂꯤꯕꯁꯤ ꯀꯩꯅꯣ?" "ꯇꯞꯊꯧ, ꯇꯞꯊꯧ꯫ ꯐꯤꯡꯒꯠꯂꯕꯗꯤ ꯅꯪꯒꯤ ꯃꯥꯡꯖꯕ ꯑꯣꯏꯒꯅꯤ꯫" "ꯑꯩꯒꯤ ꯀꯔꯤ ꯃꯥꯡꯖꯕ?" "ꯅꯪꯒꯤ ꯊꯋꯥꯏ ꯑꯣꯏꯔꯤꯕꯤ ꯑꯃꯗꯤ ꯅꯪꯒꯤ ꯅꯆꯥ ꯊꯥꯗꯣꯏ, ꯃꯈꯣꯏ ꯀꯗꯥꯏꯗ ꯂꯩ ꯈꯪꯅꯤꯡꯕ꯭ꯔꯥ?" ꯊꯧꯕ ꯄꯥꯈꯠꯅ, "ꯃꯈꯣꯏ ꯀꯗꯥꯏꯗ ꯂꯩ?" ꯈꯥꯕ ꯀꯣꯜ ꯑꯗꯨ ꯚꯤꯗꯤꯑꯣ ꯀꯣꯜꯗ ꯑꯣꯟꯊꯣꯔꯛꯏ꯫ ꯊꯧꯕ ꯍꯧꯖꯤꯛꯇꯤ ꯎꯔꯦ꯫ ꯅꯥꯎꯕꯤ ꯃꯆꯥꯕꯨ ꯆꯦꯠꯅ ꯀꯣꯟꯁꯤꯟꯗꯨꯅ ꯑꯉꯥꯎꯕꯤ ꯑꯃꯒꯨꯝ ꯐꯝꯗꯨꯅ ꯂꯩꯔꯤꯕ ꯑꯗꯨ꯫ ꯊꯧꯕ ꯁꯥꯎꯅ, "ꯅꯈꯣꯏ ꯀꯗꯥꯏꯗ ꯂꯩ? ꯑꯩꯒꯤ ꯂꯣꯏꯅꯕꯤ ꯑꯃꯗꯤ ꯑꯩꯒꯤ ꯏꯆꯥꯗ ꯃꯇꯨ ꯅꯥꯝꯃ ꯁꯣꯛꯄ ꯌꯥꯔꯣꯏ꯫ ꯅꯈꯣꯏꯅ ꯄꯥꯝꯂꯤꯕꯗꯨ ꯀꯩꯅꯣ ꯍꯥꯏꯌꯨ, ꯑꯩ ꯄꯤꯒꯦ꯫" ꯈꯥꯕꯅ, "ꯐꯥꯏꯜꯁꯤꯡ ꯑꯗꯨ ꯁꯥꯏꯟ ꯇꯧꯔꯒ ꯑꯩꯒꯤ ꯈꯨꯠꯇ ꯁꯤꯟꯅꯧ꯫ ꯃꯗꯨꯅ ꯅꯪꯒꯤ ꯑꯐꯕ ꯑꯣꯏꯒꯅꯤ꯫" "ꯃꯐꯝ ꯍꯥꯏꯔꯣ, ꯍꯧꯖꯤꯛꯃꯛ ꯂꯥꯛꯀꯅꯤ꯫ ꯃꯈꯣꯏꯒꯤ ꯃꯁꯥꯗ ꯗꯥꯛꯐꯝ ꯑꯃ ꯐꯥꯎꯕ ꯊꯝꯃꯝꯕ ꯌꯥꯔꯣꯏ, ꯁꯣꯛꯂꯝꯕꯁꯨ ꯌꯥꯔꯣꯏ꯫" "ꯍꯣꯏꯅꯦ, ꯍꯣꯏꯅꯦ, ꯑꯗꯨꯒ ꯑꯃꯅ ꯂꯥꯛꯄ ꯃꯇꯝꯗ ꯅꯊꯟꯗ ꯂꯥꯛꯀꯗꯕꯅꯤ꯫" ꯇꯟꯖꯥ ꯑꯗꯨꯗ ꯅꯥꯎꯕꯤꯅ ꯂꯥꯎꯔꯛꯂꯝꯃꯤ, "ꯗꯥ ꯊꯧꯕ, ꯅꯪ ꯂꯥꯛꯀꯅꯣ, ꯅꯪ ꯂꯥꯛꯀꯅꯣ, ꯗꯥ ꯊꯧꯕ!" ꯈꯥꯕ ꯆꯪꯁꯤꯟꯗꯨꯅ ꯅꯤꯀꯤꯒꯤ ꯃꯃꯥꯏꯗ ꯈꯨꯄꯥꯛꯅ ꯊꯥꯔꯝꯃꯤ꯫ ꯈꯨꯄꯥꯛꯅ ꯊꯥꯈꯤꯕꯒꯤ ꯈꯣꯟꯖꯦꯜ ꯑꯗꯨ ꯊꯧꯕꯅ ꯇꯥꯍꯧꯔꯗꯨꯅ, "ꯈꯥꯕ! ꯑꯩꯒꯤ ꯅꯨꯄꯤ ꯑꯃꯗꯤ ꯑꯩꯒꯤ ꯏꯆꯥꯒꯤ ꯃꯇꯨ ꯅꯥꯝꯃ ꯁꯣꯛꯄ ꯌꯥꯔꯣꯏ꯫ ꯑꯩ ꯁꯣꯏꯗꯅ ꯂꯥꯛꯀꯅꯤ꯫" ꯈꯥꯕꯅ ꯃꯐꯝꯗꯨ ꯍꯥꯏꯔꯛꯂꯝꯃꯤ, ꯑꯗꯨꯒ ꯀꯣꯜꯗꯨ ꯊꯝꯈ꯭ꯔꯦ꯫ ꯃꯦꯝꯆꯥꯅ, "ꯏꯕꯨꯡꯉꯣ, ꯀꯅꯥꯅꯣ? ꯏꯕꯦꯝꯃꯒ ꯏꯆꯥꯒ ꯀꯩꯗꯧꯔꯦ ꯍꯥꯏꯕꯅꯣ?" ꯊꯧꯕꯅ, "ꯏꯆꯦ, ꯊꯕꯛꯀꯤ ꯈꯔ ꯅꯨꯡꯉꯥꯏꯅꯗꯕ ꯂꯩꯕꯒꯤꯅꯤ꯫" "ꯑꯗꯨꯕꯨ ꯃꯈꯣꯏꯅ ꯄꯥꯝꯂꯤꯕꯗꯨꯅ ꯀꯔꯤꯅꯣ?" "ꯄ꯭ꯔꯣꯖꯦꯛꯀꯤ ꯆꯦ ꯆꯥꯡ ꯈꯔꯅꯤ, ꯏꯆꯦ꯫ ꯑꯗꯨ ꯁꯥꯏꯟ ꯇꯧ, ꯑꯗꯨꯒ ꯃꯔꯤ ꯂꯩꯅꯕ ꯆꯦ ꯆꯥꯡꯁꯤꯡꯗꯨ ꯃꯣꯏꯗ ꯁꯤꯟꯅꯧ ꯁꯤꯅꯤ꯫" ꯃꯦꯝꯆꯥꯅ, "ꯏꯕꯨꯡꯉꯣ, ꯆꯠꯂꯨ꯫ ꯏꯆꯥꯒ ꯏꯕꯦꯝꯃꯒ ꯀꯜꯂꯨꯆꯣ, ꯂꯧꯔꯨꯆꯣ ꯆꯠꯂꯣ꯫" "ꯍꯣꯏ, ꯏꯆꯦ, ꯑꯩ ꯆꯠꯂꯨꯈꯤꯒꯦ꯫" ꯊꯧꯕ ꯄꯟꯊꯕ ꯇꯧꯗꯅ ꯈꯥꯕꯅ ꯍꯥꯏꯔꯛꯈꯤꯕ ꯃꯐꯝ ꯑꯗꯨꯗ ꯂꯥꯛꯏ꯫ ꯑꯍꯤꯡꯒꯤ ꯃꯇꯝ ꯑꯣꯏꯕꯒ ꯃꯐꯝꯗꯨ ꯄꯨꯡꯃꯝ ꯃꯝꯃꯝꯃꯤ꯫ ꯊꯧꯕ ꯑꯁꯨꯝ ꯂꯥꯛꯄꯗ ꯈꯥꯕꯒꯤ ꯃꯤ ꯈꯝꯕ ꯑꯃꯗꯤ ꯈꯦꯂꯦꯟ ꯉꯥꯏꯗꯨꯅ ꯂꯩꯔꯝꯃꯤ꯫ ꯃꯐꯝ ꯑꯗꯨꯗ ꯌꯧꯔꯦ꯫ ꯅꯥꯎꯕꯤ ꯑꯃꯗꯤ ꯃꯆꯥ ꯊꯥꯗꯣꯏꯕꯨ ꯎꯕꯗ ꯊꯧꯕ ꯆꯦꯟꯁꯤꯟꯒꯦ ꯇꯧꯏ꯫ ꯑꯗꯨꯕꯨ ꯈꯥꯕꯒꯤ ꯃꯤꯑꯣꯏ ꯈꯔꯅ ꯊꯧꯕꯕꯨ ꯊꯠꯆꯤꯜꯂꯤ, ꯑꯗꯨꯒ ꯐꯥꯖꯤꯟꯗꯨꯅ ꯇꯦꯕꯜ ꯑꯃꯗ ꯐꯝꯍꯜꯂꯤ꯫ ꯈꯥꯕ ꯊꯧꯕꯒꯤ ꯃꯃꯥꯡꯗ ꯐꯥꯏꯜ ꯑꯃ ꯄꯨꯊꯣꯛꯇꯨꯅ ꯐꯝꯊꯔꯛꯏ, ꯑꯗꯨꯒ ꯌꯥꯝ ꯎꯁꯤꯠ ꯊꯑꯣꯏꯗꯕꯒꯤ ꯃꯑꯣꯡꯗ ꯃꯈꯨꯠ ꯑꯅꯤꯗꯨꯅ ꯂꯣꯟꯅꯔꯒ, "ꯐꯥꯏꯜꯁꯦ ꯑꯃꯨꯛꯇ ꯁꯥꯏꯟ ꯇꯧꯕꯤꯌꯨ, ꯁꯥꯔ꯫" ꯊꯧꯕ ꯈꯥꯕꯗ ꯃꯃꯤꯠꯇꯨ ꯈꯥꯅ ꯌꯦꯡꯉꯤ꯫ ꯈꯥꯕꯅ, "ꯏꯁ, ꯌꯥꯝ ꯀꯤꯖꯩꯌꯦ, ꯑꯗꯨꯃꯥꯏꯅ ꯌꯦꯡꯂꯛꯀꯅꯣ꯫" ꯊꯧꯕꯗꯨ ꯑꯁꯥꯎ ꯐꯥꯊꯕ ꯉꯝꯗꯅ ꯈꯥꯕꯒꯤ ꯃꯊꯕꯥꯛꯇ ꯈꯣꯡꯄꯥꯛꯅ ꯁꯥꯐꯨ ꯀꯟꯅ ꯀꯥꯎꯔꯛꯏ꯫ ꯈꯥꯕ ꯂꯣꯡꯅ ꯇꯥꯏ꯫ ꯈꯥꯕꯒꯤ ꯃꯤꯁꯤꯡꯗꯨ ꯊꯧꯕꯕꯨ ꯐꯨꯒꯦ ꯇꯧꯕꯗ ꯈꯥꯕꯅ ꯉꯥꯏꯈꯣ ꯍꯥꯏꯕꯒꯤ ꯃꯑꯣꯡꯗ ꯃꯈꯨꯠ ꯑꯗꯨ ꯊꯥꯡꯒꯠꯂꯛꯏ꯫ ꯊꯧꯕꯅ, "ꯅꯪꯅ ꯄꯥꯝꯃꯤꯁꯤ ꯀꯩꯅꯣ ꯍꯥ?" ꯈꯥꯕꯅ, "ꯑꯩ ꯅꯉꯣꯟꯗ ꯈꯨꯠ ꯊꯥꯔꯣꯏ, ꯍꯟꯁꯨ ꯍꯜꯂꯣꯏ꯫ ꯑꯩꯅ ꯄꯥꯝꯕ ꯍꯥꯏꯕꯕꯨ ꯐꯥꯏꯜꯁꯤ ꯁꯥꯏꯟ ꯁꯠ ꯁꯠ ꯇꯧ, ꯑꯗꯨꯒ ꯅꯪꯒꯤ ꯅꯇꯨ ꯅꯆꯥꯁꯦ ꯄꯨꯔꯒ ꯆꯠꯈꯣ꯫" ꯊꯧꯕꯅ, "ꯀꯗꯥꯏ ꯐꯥꯏꯜꯗꯤ?" ꯈꯥꯕ ꯅꯣꯛꯐꯦꯠ ꯇꯧꯅ ꯐꯥꯏꯜ ꯑꯗꯨ ꯄꯨꯊꯣꯔꯛꯏ꯫ ꯊꯧꯕ ꯁꯥꯏꯟ ꯇꯧꯒꯦ ꯇꯧꯕꯗ ꯅꯥꯎꯕꯤꯅ, "ꯗꯥ ꯊꯧꯕ, ꯁꯥꯏꯟ ꯇꯧꯒꯅꯣ꯫" ꯊꯧꯕ ꯅꯥꯎꯕꯤꯗ ꯌꯦꯡꯗꯨꯅ, "ꯅꯥꯎꯕꯤ?" ꯅꯥꯎꯕꯤꯅ, "ꯅꯪꯕꯨ ꯑꯆꯨꯝꯕꯒꯤꯗꯃꯛꯇ ꯊꯋꯥꯏ ꯊꯥꯒꯅꯤ ꯍꯥꯏꯔꯝꯕꯗꯥꯏꯅꯦ? ꯁꯤꯕꯒꯤꯗꯃꯛ ꯅꯪ ꯀꯔꯤꯒꯤ ꯆꯤꯡꯅꯔꯤ?" ꯅꯥꯎꯕꯤ ꯈꯥꯕꯗ ꯑꯣꯟꯁꯤꯟꯗꯨꯅ, "ꯄꯤꯛꯂꯤꯕ ꯏꯆꯥꯁꯤꯕꯨ ꯊꯥꯗꯣꯛꯄꯤꯌꯨ, ꯑꯗꯨꯒ ꯏꯄꯨꯔꯣꯏꯕꯒ ꯑꯩꯒꯒꯕꯨ ꯅꯪꯒꯤ ꯑꯄꯥꯝꯕ ꯇꯧꯖꯧ꯫" ꯊꯧꯕꯅ, "ꯅꯥꯎꯕꯤ, ꯅꯪꯅ ꯍꯥꯏꯔꯤꯕꯗꯨ ꯀꯔꯤꯅꯣ? ꯑꯩ ꯁꯤꯔꯕꯁꯨ ꯅꯈꯣꯏꯕꯨꯗꯤ ꯑꯩꯅ ꯀꯜꯂꯝꯒꯅꯤ꯫ ꯁꯤꯕꯒꯤꯗꯃꯛ ꯃꯥꯏ ꯂꯩꯗꯨꯅ ꯑꯩ ꯈꯛ ꯆꯦꯜꯂꯣꯏꯌꯦ꯫ ꯈꯥꯕ, ꯑꯩ ꯐꯥꯏꯜꯁꯤꯡꯁꯦ ꯁꯥꯏꯟ ꯇꯧꯔꯒꯦ꯫ ꯑꯩꯒꯤ ꯅꯨꯄꯤ ꯑꯃꯗꯤ ꯏꯆꯥꯕꯨ ꯍꯥꯟꯅ ꯑꯩꯒꯤ ꯈꯨꯠꯇ ꯁꯤꯟꯅꯕꯤꯌꯨ꯫" ꯈꯥꯕꯅ, "ꯀꯨꯝꯍꯩ ꯅꯨꯡꯉꯥꯏꯔꯤꯅꯦ꯫ ꯂꯤꯂꯥꯒ ꯃꯥꯜꯂꯤꯀꯣ ꯅꯣꯏ ꯅꯇꯩ ꯅꯅꯥꯎꯒꯤꯁꯦ꯫ ꯁꯦ, ꯁꯦ, ꯑꯩ ꯋꯥ ꯍꯥꯏꯒꯦ꯫ ꯐꯥꯏꯜꯁꯦ ꯁꯠ ꯁꯥꯏꯟ ꯇꯧꯊꯣꯛꯑꯣ, ꯑꯗꯨꯒ ꯆꯠꯈ꯭ꯔꯣ꯫" ꯊꯧꯕ ꯅꯥꯎꯕꯤ ꯑꯃꯗꯤ ꯊꯥꯗꯣꯏꯕꯨ ꯅꯨꯡꯁꯤꯅ ꯌꯦꯡꯗꯨꯅ ꯐꯥꯏꯜ ꯑꯗꯨ ꯁꯥꯏꯟ ꯇꯧꯔꯛꯏ꯫ ꯅꯥꯎꯕꯤꯅ, "ꯗꯥ ꯊꯧꯕ!" ꯊꯧꯕ ꯁꯥꯏꯟ ꯑꯗꯨ ꯇꯧꯕ ꯂꯣꯏꯕꯒ ꯇꯨꯡꯗꯒꯤ ꯈꯪꯍꯧꯗꯅ ꯁꯥꯐꯨ ꯀꯟꯅ ꯀꯔꯤꯒꯨꯝꯕ ꯄꯣꯠꯁꯛ ꯑꯃꯅ ꯊꯣꯝꯂꯛꯏ꯫ ꯅꯥꯎꯕꯤ ꯃꯄꯨꯔꯣꯏꯕꯒꯤ ꯃꯅꯥꯛꯇ ꯆꯦꯟꯁꯤꯜꯂꯛꯏ꯫ ꯅꯥꯎꯕꯤꯅ, "ꯗꯥ ꯊꯧꯕ, ꯍꯧꯒꯠꯂꯣ! ꯀꯩꯅꯣ ꯅꯪ ꯇꯧꯔꯤꯕꯁꯦ? ꯍꯧꯒꯠꯂꯣ ꯗꯥ ꯊꯧꯕ꯫" ꯅꯥꯎꯕꯤ ꯇꯥꯗꯨꯅ ꯂꯩꯔꯤꯕ ꯃꯆꯥ ꯊꯥꯗꯣꯏꯒꯤ ꯃꯅꯥꯛꯇ ꯑꯃꯨꯛ ꯆꯦꯟꯁꯤꯜꯂꯛꯏ꯫ ꯄꯝꯈꯠꯇꯨꯅ ꯊꯧꯕꯒꯤ ꯃꯅꯥꯛꯇ ꯄꯨꯔꯛꯏ꯫ ꯃꯄꯨꯔꯣꯏꯕꯕꯨ ꯌꯦꯡꯒꯗ꯭ꯔꯥ, ꯃꯆꯥꯕꯨ ꯌꯦꯡꯒꯗ꯭ꯔꯥ, ꯅꯥꯎꯕꯤ ꯄꯦꯟꯗꯕ ꯃꯌꯥꯝꯅ ꯌꯣꯝꯁꯤꯟꯈꯤꯕꯅ ꯃꯈꯣꯟ ꯍꯧꯅ ꯍꯥꯏꯔꯛꯏ꯫ "ꯁꯥ, ꯃꯤꯐꯠꯇ, ꯅꯈꯣꯏꯕꯨꯁꯨ ꯑꯩꯅ ꯍꯥꯠꯀꯅꯤ, ꯑꯃꯠꯇ ꯂꯦꯝꯅ ꯊꯥꯔꯣꯏ꯫" ꯈꯥꯕ ꯇꯦꯕꯜꯗ ꯐꯝꯗꯨꯅ ꯌꯥꯝ ꯎꯁꯤꯠꯇꯅ ꯃꯈꯣꯜ ꯍꯧꯅ ꯍꯧꯅ ꯅꯣꯛꯂꯒ ꯍꯥꯏꯔꯛꯏ꯫ "ꯀꯔꯤ ꯄꯦꯠ ꯄꯦꯠ ꯂꯥꯎꯕꯤ ꯅꯨꯄꯤ ꯅꯪꯅ? ꯑꯩꯈꯣꯏ ꯍꯥꯠꯂꯣꯁꯦ, ꯁꯤꯕꯤꯔꯒꯦ ꯍꯥꯠꯂꯣ꯫" ꯉꯥꯏꯍꯥꯛ ꯒ꯭ꯌꯥꯟ ꯃꯥꯡꯂꯨꯔꯕ ꯊꯧꯕ ꯒ꯭ꯌꯥꯟ ꯇꯥꯔꯛꯏ꯫ ꯈꯥꯕ ꯇꯞꯅ ꯅꯥꯎꯕꯤꯒꯤ ꯃꯅꯥꯛꯇ ꯆꯪꯁꯤꯜꯂꯛꯏ꯫ ꯊꯧꯕ ꯍꯧꯒꯠꯂꯛꯇꯨꯅ ꯈꯥꯕꯕꯨ ꯀꯥꯎꯊꯣꯔꯛꯏ꯫ ꯊꯧꯕꯗꯨ ꯃꯁꯥ ꯐꯥꯎꯕ ꯆꯨꯝꯅ ꯂꯦꯞꯄ ꯉꯝꯗ꯭ꯔꯦ꯫ ꯈꯦꯂꯦꯟꯅ ꯊꯧꯕꯒꯤ ꯄꯨꯛꯆꯦꯞꯇ ꯊꯥꯡꯅ ꯊꯤꯜꯂꯛꯏ꯫ ꯅꯥꯎꯕꯤꯅ, "ꯗꯥ ꯊꯧꯕ!" ꯊꯧꯕ ꯂꯩꯃꯥꯏꯗ ꯇꯞꯅ ꯍꯥꯏꯊꯔꯛꯏ꯫ ꯅꯥꯎꯕꯤ ꯀꯣꯟꯗꯨꯅ ꯂꯩꯔꯤꯕ ꯃꯆꯥꯕꯨ ꯊꯅꯝꯂꯒ ꯃꯄꯨꯔꯣꯏꯕꯒꯤ ꯃꯅꯥꯛ ꯇꯝꯅ ꯆꯦꯟꯁꯤꯜꯂꯛꯏ꯫ ꯊꯧꯕꯅ, "ꯅꯥꯎꯕꯤ, ꯆꯠꯂꯣ꯫ ꯏꯆꯥ ꯊꯥꯗꯣꯏ ꯄꯨꯗꯨꯅ ꯅꯪ ꯆꯠꯂꯣ꯫" ꯅꯥꯎꯕꯤꯅ, "ꯑꯩ ꯆꯠꯂꯣꯏꯌꯦ꯫ ꯗꯥ ꯊꯧꯕ, ꯍꯧꯒꯠꯂꯣ, ꯌꯨꯝ ꯆꯠꯁꯦ꯫" ꯊꯧꯕꯅ, "ꯑꯩꯒꯤ ꯋꯥꯁꯦ ꯇꯥꯎ, ꯅꯪ ꯆꯠꯂꯣ꯫ ꯏꯆꯥ ꯊꯥꯗꯣꯏ ꯄꯨꯗꯨꯅ ꯅꯪ ꯆꯠꯂꯣ꯫" ꯈꯥꯕ ꯆꯪꯁꯤꯜꯂꯛꯇꯨꯅ ꯅꯥꯎꯕꯤꯒꯤ ꯃꯁꯝꯗꯨ ꯄꯥꯏꯗꯨꯅ ꯆꯤꯡꯏ꯫ ꯄꯥꯡꯒꯜ ꯂꯩꯇ꯭ꯔꯕ ꯊꯧꯕ ꯅꯥꯎꯕꯤꯒꯤ ꯃꯈꯨꯠ ꯄꯥꯏꯗꯨꯅ ꯊꯋꯥꯏ ꯆꯥꯛꯅ ꯌꯦꯡꯖꯩ꯫ ꯑꯗꯨꯕꯨ ꯎꯄꯥꯏ ꯂꯩꯇꯦ꯫ ꯊꯧꯕꯒꯤ ꯃꯃꯥꯡꯃꯛꯇꯗ ꯅꯥꯎꯕꯤꯕꯨ ꯑꯃꯨꯛꯀꯁꯨ ꯍꯟꯖꯤꯟ ꯍꯟꯖꯤꯟ ꯏꯀꯥꯏ ꯈꯨꯝꯅꯕ ꯃꯥꯡꯍꯟꯕꯤꯔꯤ꯫ ꯊꯧꯕ ꯌꯦꯡꯕ ꯉꯝꯗ꯭ꯔꯗꯨꯅ ꯄꯤꯔꯥꯡꯅ ꯌꯣꯝꯂꯕ ꯃꯃꯤꯠ ꯑꯅꯤꯗꯨ ꯆꯦꯠꯅ ꯎꯏꯁꯤꯟꯗꯨꯅ ꯈꯥꯡꯖꯩ꯫ ꯑꯄꯥꯝꯕ ꯈꯨꯗꯤꯡꯃꯛ ꯐꯪꯂꯕ ꯈꯥꯕ ꯊꯧꯕꯒꯤ ꯃꯅꯥꯛꯇ ꯆꯪꯁꯤꯜꯂꯛꯇꯨꯅ ꯈꯦꯂꯦꯟꯅ ꯊꯥꯡꯅ ꯊꯤꯟꯈꯤꯕ ꯃꯐꯝ ꯑꯗꯨꯗ ꯅꯦꯠꯁꯤꯜꯂꯛꯏ꯫ ꯊꯧꯕ ꯑꯃꯨꯛꯇꯪ ꯃꯈꯣꯟ ꯍꯧꯅ ꯂꯥꯎꯔꯝꯂꯒ ꯒ꯭ꯌꯥꯟ ꯃꯥꯡꯈ꯭ꯔꯦ꯫ ꯃꯁꯥ ꯄꯨꯝꯕ ꯂꯦꯡꯕ ꯉꯝꯗ꯭ꯔꯕ ꯅꯥꯎꯕꯤ ꯁꯤꯠ ꯁꯤꯠꯇꯨꯅ ꯃꯄꯨꯔꯣꯏꯕ ꯑꯃꯗꯤ ꯃꯆꯥꯒꯤ ꯃꯅꯥꯛ ꯇꯝꯅ ꯌꯥꯝꯅ ꯋꯥꯅ ꯂꯥꯛꯆꯩ꯫ ꯈꯥꯕ ꯆꯩꯅꯥ ꯀꯌꯥ ꯈꯥꯡꯗꯨꯅ ꯂꯩꯔꯤꯕ ꯊꯥꯗꯣꯏꯕꯨ ꯃꯤꯅꯨꯡꯁꯤ ꯍꯩꯇꯅ ꯆꯤꯡꯈꯠꯇꯨꯅ ꯑꯉꯥꯡ ꯑꯗꯨꯕꯨ ꯁꯔꯥꯛ ꯇꯝꯕꯤ꯫ ꯄꯨꯝꯅꯃꯛ ꯎꯔꯕ ꯅꯥꯎꯕꯤ ꯊꯋꯥꯏ ꯆꯥꯛꯅ ꯅꯣꯡꯊꯛꯇ ꯏꯁꯣꯔ ꯃꯥꯕꯨ ꯋꯥꯔꯧꯅ ꯌꯦꯡꯖꯩ꯫ ꯉꯥꯏꯍꯥꯛ ꯁꯔꯥꯛ ꯇꯝꯂꯕ ꯃꯇꯨꯡꯗ ꯈꯥꯕ ꯄꯤꯛꯂꯤꯕꯤ ꯊꯥꯗꯣꯏꯕꯨ ꯆꯤꯡꯗꯨꯅ ꯅꯥꯎꯕꯤꯒꯤ ꯃꯅꯥꯛꯇ ꯄꯨꯁꯤꯜꯂꯛꯏ꯫ ꯅꯥꯎꯕꯤꯅ, "ꯏꯆꯥꯊꯣꯏ, ꯃꯃꯥꯒꯤ ꯏꯆꯥꯊꯣꯏ, ꯁꯦ, ꯃꯤꯠ ꯄꯥꯡꯉꯣ꯫" ꯅꯥꯎꯕꯤ ꯑꯉꯥꯎꯕꯤꯒꯨꯝ ꯃꯆꯥꯕꯨ ꯀꯣꯟꯗꯨꯅ ꯅꯣꯝꯂꯤ꯫ ꯑꯗꯨꯕꯨ ꯊꯥꯗꯣꯏꯗꯤ ꯊꯋꯥꯏꯒ ꯍꯛꯆꯥꯡꯒ ꯈꯥꯏꯅꯔꯝꯂꯦ꯫ ꯅꯥꯎꯕꯤ ꯀꯞꯂꯗꯨꯅ, "ꯅꯈꯣꯏ ꯑꯃꯠꯇ ꯑꯩꯅ ꯂꯦꯝꯅ ꯊꯥꯔꯣꯏ꯫ ꯅꯈꯣꯏ ꯂꯣꯏꯅꯃꯛ ꯑꯩꯅ ꯍꯥꯠꯀꯅꯤ꯫ ꯊꯋꯥꯏꯒ ꯍꯛꯆꯥꯡꯒ ꯁꯦꯠꯅ ꯈꯥꯏꯅꯈ꯭ꯔꯕꯁꯨ ꯑꯩꯅ ꯅꯈꯣꯏꯕꯨ ꯏꯆꯥ ꯑꯃꯗꯤ ꯏꯄꯨꯔꯣꯏꯕꯒꯤ ꯂꯃꯟ ꯁꯣꯏꯗꯅ ꯈꯨꯝꯒꯅꯤ꯫ ꯅꯈꯣꯏ ꯑꯃꯠꯇ ꯑꯩꯅ ꯂꯦꯝꯅ ꯊꯥꯔꯣꯏ꯫" ꯈꯥꯕ ꯅꯣꯛꯂꯗꯨꯅ, "ꯅꯪꯅ ꯑꯩꯈꯣꯏ ꯍꯥꯠꯀꯗꯣꯔꯤꯕ? ꯁꯦ, ꯍꯥꯠꯂꯣꯁꯦ꯫" ꯈꯥꯕ ꯅꯥꯎꯕꯤꯒꯤ ꯃꯃꯥꯡꯗ ꯊꯥꯡ ꯑꯃ ꯊꯝꯂꯛꯏ꯫ ꯅꯥꯎꯕꯤ ꯊꯥꯡ ꯑꯗꯨꯕꯨ ꯇꯥꯞ ꯄꯥꯏꯈꯠꯇꯨꯅ ꯈꯥꯕꯒꯤ ꯃꯃꯥꯏꯗ ꯊꯥꯡ ꯑꯗꯨꯅ ꯆꯤꯡꯈꯤ꯫ ꯈꯪꯍꯧꯗꯅ ꯅꯥꯎꯕꯤꯒꯤ ꯃꯀꯣꯛꯇ ꯈꯝꯕꯅ ꯌꯣꯠꯆꯩ ꯑꯃꯅ ꯊꯣꯝꯂꯛꯈꯤ꯫ ꯅꯥꯎꯕꯤ ꯃꯃꯥꯏ ꯂꯩꯊꯣꯛꯇꯨꯅ ꯈꯝꯕꯗ ꯃꯃꯤꯠ ꯈꯥꯅ ꯌꯦꯡꯂꯛꯏ꯫ ꯈꯝꯕꯅ, "ꯁ꯭ꯌꯥ, ꯃꯃꯤꯠ ꯈꯥꯅ ꯌꯦꯡꯂꯛꯏꯅꯦ꯫ ꯍꯩ, ꯄꯦꯠꯂꯥꯎꯕꯤ!" ꯈꯝꯕꯅ ꯑꯃꯨꯛꯀꯁꯨ ꯌꯣꯠꯆꯩꯗꯨꯅ ꯊꯣꯝꯗꯠꯂꯤ꯫ ꯈꯥꯕ ꯃꯃꯥꯏ ꯑꯁꯣꯛꯄꯗꯨ ꯔꯨꯃꯥꯟꯅ ꯀꯟꯅ ꯃꯦꯟꯁꯤꯟꯗꯨꯅ ꯍꯥꯏꯔꯛꯏ, "ꯃꯄꯥꯟꯗ ꯂꯣꯏꯅ ꯄꯨꯊꯣꯔꯛꯎ꯫" ꯈꯥꯕꯅ ꯍꯥꯏꯔꯛꯄꯒꯤ ꯃꯇꯨꯡ ꯏꯟꯅ ꯊꯧꯕ ꯑꯃꯗꯤ ꯃꯃꯥ ꯃꯆꯥꯕꯨ ꯃꯄꯥꯟꯗ ꯄꯨꯊꯣꯔꯛꯏ꯫ ꯅꯥꯎꯕꯤ ꯑꯃꯗꯤ ꯃꯆꯥ ꯊꯥꯗꯣꯏꯒꯤ ꯃꯁꯥꯗ ꯄꯦꯇ꯭ꯔꯣꯜ ꯍꯩꯖꯤꯜꯂꯝꯃꯤ꯫ ꯊꯧꯕꯒꯤ ꯍꯩꯒꯦ ꯇꯧꯕꯗ ꯄꯦꯇ꯭ꯔꯣꯜꯗꯨ ꯂꯣꯏꯊꯣꯛꯈ꯭ꯔꯦ꯫ ꯈꯥꯕꯅ, "ꯍꯩ, ꯃꯇꯝꯁꯤ ꯊꯦꯡꯉꯦ, ꯄꯟꯊꯔꯒꯨꯝꯁꯤ꯫ ꯅꯨꯄꯥꯁꯤ ꯂꯪꯊꯣꯛꯄ꯭ꯔꯥ ꯐꯨꯝꯖꯤꯟꯕ꯭ꯔꯥ ꯇꯧꯈ꯭ꯔꯁꯤ꯫" ꯈꯦꯂꯦꯟꯅ, "ꯈꯝꯕ, ꯅꯪꯅ ꯃꯈꯣꯏ ꯑꯅꯤꯁꯤ ꯃꯩ ꯆꯨꯔꯣ꯫ ꯑꯩꯅ ꯁꯣꯝꯗ ꯀꯣꯝꯁꯦ ꯇꯧꯕ ꯍꯧꯔꯛꯀꯦ꯫" ꯅꯥꯎꯕꯤ ꯑꯃꯗꯤ ꯊꯥꯗꯣꯏꯒꯤ ꯃꯁꯥꯗꯨ ꯃꯩ ꯊꯥꯅꯕ ꯍꯣꯠꯅꯔꯤꯉꯩ, ꯈꯪꯍꯧꯗꯅ ꯉꯥꯜꯂꯝꯕ ꯊꯥꯖ ꯃꯍꯥꯛꯁꯨ ꯑꯃꯨꯕ ꯂꯩꯆꯤꯟꯅ ꯈꯨꯝꯖꯤꯟꯈꯤ꯫ ꯃꯐꯝ ꯑꯗꯨꯗ ꯍꯧꯔꯝꯕ ꯎꯄꯥꯜ ꯋꯥꯄꯥꯜ ꯀꯌꯥ ꯑꯗꯨꯕꯨꯁꯨ ꯍꯥꯏ ꯍꯨꯝꯗꯨꯅ ꯅꯣꯡ ꯅꯨꯡꯁꯤꯠ ꯀꯟꯅ ꯇꯧꯔꯛꯏ꯫ ꯊꯥꯗꯣꯏꯒꯤ ꯃꯁꯥ ꯑꯗꯨꯗꯤ ꯃꯩ ꯆꯥꯛꯄ ꯍꯧꯔꯛꯂꯦ꯫ ꯑꯗꯨꯕꯨ ꯅꯥꯎꯕꯤꯒꯤ ꯃꯁꯥꯗꯤ ꯄꯦꯇ꯭ꯔꯣꯜ ꯍꯩꯖꯤꯟꯈ꯭ꯔꯕꯁꯨ ꯃꯩ ꯆꯥꯛꯎ ꯍꯥꯏꯕ ꯌꯥꯗ꯭ꯔꯦ꯫ ꯈꯥꯕ, ꯈꯦꯂꯦꯟ ꯑꯃꯗꯤ ꯈꯝꯕ ꯅꯥꯎꯕꯤꯒꯤ ꯍꯛꯆꯥꯡꯗꯨ ꯃꯩ ꯆꯥꯛꯅꯕ ꯍꯥꯏꯗꯨꯅ ꯍꯟꯖꯤꯟ ꯍꯟꯖꯤꯟ ꯍꯣꯠꯅꯔꯤ꯫ ꯈꯔ ꯈꯔ ꯆꯥꯛꯄ ꯍꯧꯔꯛꯄꯗ ꯈꯪꯍꯧꯗꯅ ꯑꯇꯤꯌꯥꯗ ꯃꯪꯂꯝꯕ ꯅꯣꯡ ꯑꯗꯨꯁꯨ ꯑꯈꯥꯛ ꯑꯔꯥꯎꯒ ꯂꯣꯏꯅꯅ ꯇꯥꯕ ꯍꯧꯔꯛꯏ꯫ ꯈꯥꯕꯅ, "ꯅꯨꯄꯥꯁꯤ ꯂꯣꯈꯥꯁꯤꯗ ꯂꯪꯊꯔꯝꯃꯁꯤ꯫" ꯃꯈꯣꯏ ꯑꯍꯨꯝ ꯆꯪꯗꯅ ꯊꯧꯕꯕꯨ ꯂꯣꯈꯥꯗ ꯂꯪꯊꯈꯤ꯫ ꯅꯥꯎꯕꯤꯒꯤ ꯃꯩꯅ ꯆꯥꯛꯄ ꯂꯣꯏꯗ꯭ꯔꯤꯕ ꯍꯛꯆꯥꯡ ꯑꯗꯨꯕꯨꯅ ꯑꯁꯣꯡꯕ, ꯃꯤꯅ ꯆꯪꯕ ꯀꯤꯔꯕ ꯃꯐꯝ ꯑꯃꯗ ꯂꯪꯁꯤꯟꯈꯤꯔꯝꯃꯤ꯫ ꯃꯐꯝ ꯑꯗꯨꯗꯒꯤ ꯃꯈꯣꯏ ꯑꯍꯨꯝ ꯈꯣꯡꯂꯩ ꯊꯨꯅ ꯆꯦꯟꯊꯔꯛꯏ꯫ ꯉꯁꯥꯏ ꯆꯤꯡ ꯃꯊꯛꯇ ꯆꯨꯈꯤꯕ ꯅꯣꯡ ꯑꯗꯨ ꯃꯈꯥ ꯀꯨꯝꯊꯔꯛꯄ ꯃꯇꯝꯗꯗꯤ ꯀꯔꯤꯃꯠꯇ ꯇꯧꯔꯝꯗꯦ, ꯂꯝꯕꯤꯁꯨ ꯑꯃꯠꯇ ꯆꯣꯠꯂꯝꯗꯦ꯫ ꯃꯈꯣꯏ ꯑꯍꯨꯝꯗꯨ ꯑꯃꯅ ꯑꯃꯗ ꯌꯦꯡꯅꯩ꯫ ꯈꯦꯂꯦꯟꯅ, "ꯅꯣꯡꯁꯨ ꯉꯥꯜꯂꯛꯀꯗꯧꯔꯦ, ꯑꯩꯈꯣꯏ ꯆꯠꯅꯕ ꯇꯧꯁꯦ꯫" ꯈꯝꯕꯅ, "ꯁꯥꯔ, ꯀꯔꯤꯒꯨꯝꯕ ꯈꯔꯗꯤ ꯊꯣꯛꯀꯗ꯭ꯔꯥ ꯈꯜꯂꯤ, ꯆꯠꯅꯕ ꯇꯧꯁꯤ꯫" ꯈꯥꯕꯅ, "ꯑꯁ, ꯅꯨꯄꯥ ꯊꯣꯛꯈꯤꯗ꯭ꯔꯦꯍꯦ, ꯁꯤꯈ꯭ꯔꯦ, ꯑꯩꯈꯣꯏ ꯑꯄꯥꯝꯕ ꯐꯪꯂꯦ, ꯅꯨꯡꯉꯥꯏꯍꯧꯔꯦ ꯀꯩꯅꯣ, ꯁꯤ ꯃꯉꯥꯏꯔꯦ꯫" ꯃꯈꯣꯏ ꯑꯍꯨꯝ ꯒꯥꯔꯤꯗ ꯀꯥꯈꯠꯂꯛꯏ꯫ ꯒꯥꯔꯤ ꯑꯗꯨ ꯁ꯭ꯇꯥꯔꯠ ꯍꯧ ꯍꯥꯏꯕ ꯌꯥꯔꯝꯗꯦ꯫ ꯇꯥꯟꯖꯥ ꯑꯗꯨꯗ ꯆꯤꯡꯊꯛꯇ ꯅꯨꯄꯤ ꯑꯃꯒꯤ ꯈꯣꯟꯖꯦꯜꯗ ꯈꯥꯛꯅ ꯈꯥꯛꯅ ꯅꯣꯛꯄꯒꯤ ꯈꯣꯟꯖꯦꯜ ꯇꯥꯔꯛꯂꯝꯃꯤ꯫ ꯑꯔꯥꯞꯄꯗ ꯍꯨꯏ ꯃꯌꯥꯝ ꯑꯃ ꯀꯞꯄꯒꯤ ꯈꯣꯟꯖꯦꯜꯁꯨ ꯇꯥꯔꯛꯏ꯫ ꯅꯨꯃꯤꯠ ꯑꯗꯨꯗꯒꯤ ꯆꯤꯡ ꯑꯗꯨꯗ ꯁꯤꯡ ꯆꯟꯕ ꯆꯠꯂꯨꯕ ꯃꯤꯑꯣꯏ ꯀꯌꯥꯗ ꯑꯀꯤ ꯇꯨꯖꯨꯡꯕ ꯀꯌꯥ ꯅꯪꯍꯜꯂꯛꯈꯤ꯫ ꯃꯤ ꯀꯞꯄꯒꯤ ꯈꯣꯟꯖꯦꯜ ꯇꯣꯏꯅ ꯇꯥꯈꯤ꯫ ꯆꯤꯡ ꯑꯗꯨ ꯀꯅꯥꯅꯁꯨ ꯆꯪꯕ ꯉꯝꯂꯝꯗꯦ꯫ ꯃꯦꯝꯆꯥꯅ, "ꯃꯁꯤꯅꯤ ꯅꯪꯒꯤ ꯏꯃꯥꯒꯤ ꯋꯥꯔꯤ꯫ ꯅꯃꯥ ꯑꯗꯨꯅ ꯅꯪꯕꯨ ꯏꯊꯥꯅꯨꯡꯗ ꯁꯤꯟꯅꯔꯝꯗꯨꯅ ꯆꯠꯈꯤꯕ ꯅꯨꯃꯤꯠ ꯑꯗꯨꯗꯒꯤ ꯅꯪꯕꯨ ꯏꯆꯥ ꯁꯛꯅ ꯑꯌꯣꯛꯄꯅꯤ ꯍꯥꯏꯕ ꯐꯥꯎ ꯀꯅꯥꯗꯁꯨ ꯈꯪꯍꯟꯗꯅ ꯅꯄꯥꯒ ꯑꯩꯒꯅ ꯅꯪꯕꯨ ꯌꯣꯛꯂꯛꯈꯤꯕꯅꯤ, ꯏꯆꯥꯊꯣꯏ꯫" ꯂꯥꯡꯂꯦꯟꯅ, "ꯀꯔꯤ? ꯑꯩꯒꯤ ꯏꯃꯥ ꯑꯃꯗꯤ ꯏꯆꯦꯕꯨ? ꯏꯃꯥ, ꯍꯥꯏꯌꯨ, ꯈꯥꯕ ꯍꯤꯡꯂꯤꯕ꯭ꯔꯥ? ꯍꯥꯏꯌꯨ, ꯏꯃꯥ!" ꯊꯧꯕꯅ, "ꯍꯤꯡꯂꯤ꯫" ꯂꯥꯡꯂꯦꯟꯅ, "ꯄꯥꯕꯨꯡ, ꯈꯥꯕ ꯀꯗꯥꯏꯗ ꯂꯩꯕꯒꯦ? ꯑꯩ ꯏꯆꯦꯒ ꯏꯃꯥꯒꯒꯤ ꯂꯃꯟ ꯁꯣꯏꯗꯅ ꯈꯨꯝꯒꯅꯤ꯫ ꯍꯥꯏꯕꯤꯌꯨ, ꯈꯥꯕ ꯀꯗꯥꯏꯗ ꯂꯩꯕꯒꯦ, ꯄꯥꯕꯨꯡ?" ꯊꯧꯕ ꯂꯥꯡꯂꯦꯟꯒꯤ ꯃꯆꯤꯟꯗꯒꯤ ꯄꯥꯕꯨꯡ ꯍꯥꯏꯅ ꯀꯧꯔꯛꯄ ꯋꯥꯍꯩ ꯑꯗꯨ ꯇꯥꯕꯗ ꯈꯥꯡꯕ ꯉꯝꯗ꯭ꯔꯗꯨꯅ ꯂꯥꯡꯂꯦꯟꯕꯨ ꯀꯣꯟꯁꯤꯟꯗꯨꯅ ꯀꯞꯆꯩ꯫ ꯃꯥꯂꯦꯝ, ꯔꯣꯛꯀꯤ, ꯅꯤꯔꯃꯥꯁꯨ ꯋꯥꯔꯤ ꯑꯗꯨ ꯇꯥꯔꯨꯕꯗ ꯀꯞꯆꯔꯤ꯫ ꯉꯥꯏꯍꯥꯛ ꯋꯥꯔꯤ ꯁꯥꯟꯅꯔꯕ ꯃꯇꯨꯡꯗ ꯃꯌꯥꯝꯁꯨ ꯃꯌꯨꯝ ꯃꯌꯨꯝꯗ ꯍꯜꯂꯛꯂꯦ꯫ ꯃꯥꯂꯦꯝ ꯃꯥꯒꯤ ꯀꯥꯗ ꯆꯪꯒꯦ ꯇꯧꯕꯒ ꯃꯃꯥꯅ ꯎꯄꯨ ꯃꯅꯨꯡꯗꯒꯤ ꯐꯥꯏꯜ ꯑꯃ ꯄꯨꯊꯣꯔꯛꯎ ꯍꯥꯏꯔꯛꯄꯗꯒꯤ ꯅꯣꯡꯃꯇ ꯁꯣꯛꯂꯨꯗꯕ ꯎꯄꯨ ꯑꯗꯨ ꯍꯥꯡꯗꯣꯛꯂꯝꯃꯤ꯫ ꯃꯥꯂꯦꯝꯅ, "ꯑꯁ, ꯀꯥꯏꯗ ꯂꯩꯔꯕꯖꯥꯠꯅꯣ ꯑꯃꯨꯛ ꯑꯩꯉꯣꯟꯗ ꯍꯥꯏꯕꯤꯔꯛꯏꯁꯤꯕꯣ?" ꯃꯥꯂꯦꯝ ꯂꯩꯔꯤꯕ ꯐꯥꯏꯜ ꯃꯌꯥꯝꯗꯨ ꯍꯥꯡꯗꯣꯛꯇꯨꯅ ꯊꯤꯔꯛꯏ꯫ ꯃꯄꯥꯒꯤ ꯐꯣꯇꯣ ꯌꯥꯎꯕ ꯐꯥꯏꯜ ꯑꯃ ꯊꯦꯡꯅꯔꯝꯃꯤ꯫ ꯐꯥꯏꯜ ꯑꯗꯨ ꯍꯥꯡꯗꯣꯛꯇꯨꯅ ꯌꯦꯡꯂꯛꯏ꯫ ꯃꯄꯥꯒꯤ ꯀꯥꯔꯗ ꯑꯗꯨꯗ ꯅꯤꯡꯊꯧꯖꯝ ꯈꯦꯂꯦꯟ ꯍꯥꯏꯅ ꯊꯥꯔꯝꯃꯤ꯫ ꯃꯥꯂꯦꯝ ꯉꯛꯅ, "ꯀꯔꯤ? ꯈꯦꯂꯦꯟ?